ꯑꯣꯔꯒꯅꯥꯏꯖꯦꯁꯟ ꯐꯣꯛꯁ ꯍꯥꯏꯔꯤꯁꯤꯒꯤ VPꯗ ꯑꯩꯈꯣꯏꯒꯤ ꯀꯔꯤꯝꯇ ꯑꯩꯈꯣꯏꯒꯤ ꯑꯣꯔꯒꯅꯥꯏꯖꯦꯁꯟ ꯑꯃꯒꯤ ꯃꯥꯏ ꯌꯦꯡꯗꯅ ꯑꯗꯨꯒꯨꯝꯂꯕ ATꯅꯁꯨ ꯍꯥꯏꯅꯩ, ATꯅ ꯍꯥꯏ ꯃꯌꯥꯝꯅ ꯑꯔꯥꯝꯕꯥꯏ ꯇꯦꯡꯒꯣꯜ ꯍꯥꯏꯕ꯭ꯔꯥ ꯀꯩꯅꯣꯗꯨꯅ ꯁꯤꯒꯨꯝꯕ ꯀꯩꯁꯨ ꯅꯠꯇꯕ ꯄ꯭ꯔꯣꯕ꯭ꯂꯦꯝ ꯑꯃꯈꯛꯀꯤ ꯃꯄꯥꯒꯨꯝꯕ ꯃꯄꯨꯒꯨꯝꯕꯁꯤꯗ ꯃꯈꯨꯠ ꯊꯥꯔꯀꯥꯟꯗ ꯑꯩꯈꯣꯏꯒꯤ VPꯗ ꯇꯧꯔꯛꯄꯁꯤ ꯈ꯭ꯋꯥꯏꯗꯒꯤ ꯍꯦꯟꯅ ꯀꯟꯗꯦꯝ ꯇꯧꯅꯤꯡꯉꯤ꯫ ꯑꯗꯨꯒ ꯂꯣꯏꯅꯅ ꯑꯁꯤꯒꯨꯝꯕ ꯂꯩꯕꯥꯛꯀꯤ ꯏꯟꯇꯔꯦꯁꯇ ꯆꯣꯡꯊꯣꯛꯏꯅꯤ ꯍꯥꯏꯔꯒ ꯂꯩꯕꯥꯛ ꯀꯥꯏꯕ ꯌꯥꯕ ꯊꯕꯛ ꯊꯧꯑꯣꯡ ꯇꯧꯕꯁꯦ ꯃꯁꯤꯁꯨ ꯃꯇꯨꯡꯗ ꯑꯃꯨꯛ ꯍꯟꯅ ꯇꯧꯒꯅꯨ ꯍꯥꯏꯕ ꯋꯥꯐꯝꯗꯨꯃꯒ ꯑꯩꯈꯣꯏ ꯊꯝꯖꯔꯤ꯫ ꯑꯗꯨꯅ ꯁꯤꯒꯤ ꯄ꯭ꯔꯣꯕ꯭ꯂꯦꯝꯁꯤ ꯊꯣꯛꯇꯅꯕꯒꯤꯗꯃꯛꯇ, ꯃꯈꯥ ꯇꯥꯅ ꯊꯣꯛꯇꯅꯕꯒꯤꯗꯃꯛꯇ ꯉꯔꯥꯡ ꯑꯩꯈꯣꯏꯅ ꯃꯈꯣꯏꯒꯤ ꯑꯔꯥꯝꯕꯥꯏ ꯇꯦꯡꯒꯣꯜꯒꯤ ꯂꯨꯆꯤꯡ ꯄꯨꯔꯦꯟ ꯀꯅꯥꯅꯣ ꯃꯐꯝꯁꯤꯗ ꯂꯥꯛꯑꯒ ꯑꯍꯟꯁꯤꯗ ꯂꯥꯜꯂꯦ ꯍꯥꯏꯔꯛꯑꯣ ꯍꯥꯏꯕꯒꯤ ꯋꯥꯐꯝ ꯊꯝꯕ ꯀꯥꯟꯗ ꯃꯈꯣꯏ ꯏꯅꯤꯁꯤꯌꯦꯇꯤꯚ ꯄꯤꯔꯛꯇꯦ꯫ ꯑꯗꯨꯒ ꯑꯊꯦꯡꯕꯗ ꯃꯈꯣꯏꯒꯤ ꯑꯣꯐꯤꯁꯇ ꯎꯅꯁꯦꯅ ꯀꯧꯔꯛꯏ꯫ ꯁꯤꯒꯨꯝꯕ ꯂꯩꯕꯥꯛ ꯃꯆꯥ ꯇꯥꯗꯕ, ꯑꯗꯨꯒꯨꯝꯂꯕ ꯉꯔꯥꯡ ꯅꯍꯥꯟꯗ ꯊꯣꯛꯂꯛꯄ ꯑꯗꯨꯒꯨꯝꯂꯕ ꯀꯔꯤꯅꯣ ꯇꯧꯔꯤꯁꯤꯁꯨ ꯈꯪꯗꯕ, ꯃꯅꯤꯄꯨꯔ ꯊꯨꯒꯥꯏꯅꯕ ꯊꯣꯛꯂꯛꯏꯕ ꯑꯗꯨꯒꯨꯝꯂꯕ ꯀꯥꯡꯕꯨꯁꯤꯡ ꯑꯁꯤꯅ ꯇꯧꯔꯤꯕ ꯊꯕꯛ ꯑꯁꯤ ꯌꯥꯝꯅ ꯃꯁꯤ ꯈ꯭ꯋꯥꯏꯗꯒꯤ ꯍꯦꯟꯅ ꯂꯩꯕꯥꯛ ꯃꯆꯥ ꯇꯥꯗꯕ ꯑꯃꯁꯤ, ꯃꯁꯤ ꯂꯩꯕꯥꯛ ꯃꯤꯌꯥꯝꯅ ꯃꯈꯣꯏꯅ ꯇꯧꯔꯤꯕ ꯑꯔꯥꯝꯕꯥꯏ ꯇꯦꯡꯒꯣꯜꯅ ꯇꯧꯔꯤꯕꯁꯤ ꯀꯔꯤꯅꯣ ꯍꯥꯏꯕꯁꯤ ꯐꯖꯅ ꯊꯤꯒꯠꯄꯤꯌꯨ ꯍꯥꯏꯕ ꯋꯥꯐꯝꯗꯨꯃꯒ ꯑꯩ ꯊꯝꯖꯕꯒ ꯂꯣꯏꯅꯅ ꯉꯔꯥꯡꯁꯤ ꯂꯥꯛꯑꯀꯥꯟꯗ ꯑꯩꯈꯣꯏꯅ ꯍꯥꯏꯔꯨꯔꯣ, ꯂꯥꯜꯂꯦ ꯍꯥꯏꯔꯨꯔꯣ, ꯑꯗꯨꯒ ꯂꯣꯏꯁꯤꯟꯅꯁꯦ ꯍꯥꯏꯕ ꯀꯥꯟꯗ ꯃꯈꯣꯏ ꯉꯔꯥꯡ ꯂꯥꯛꯇ꯭ꯔꯦ, ꯊꯩꯗꯣꯛꯇꯅ ꯂꯩꯔꯦ꯫ ꯃꯔꯝ ꯑꯁꯤꯅ ꯑꯩꯈꯣꯏꯅ Federation of Civil Society Organizationꯅ ꯊꯝꯖꯅꯤꯡꯉꯤꯁꯤ, ꯑꯔꯥꯝꯕꯥꯏ ꯇꯦꯡꯒꯣꯜꯅ ꯄꯥꯝꯃꯤꯁꯤ ꯀꯔꯤꯅꯣ? ꯂꯩꯕꯥꯛꯁꯤ ꯊꯨꯒꯥꯏꯕ ꯄꯥꯝꯃꯤꯕ꯭ꯔꯥ? ꯅꯠꯇ꯭ꯔꯒ ꯂꯩꯕꯥꯛꯁꯤ ꯀꯟꯕ ꯄꯥꯝꯃꯤꯕ꯭ꯔꯥ? ꯅꯠꯇ꯭ꯔꯒ ꯃꯩꯇꯩ ꯈꯨꯟꯅꯥꯏ ꯀꯟꯕ ꯄꯥꯝꯃꯤꯕ꯭ꯔꯥ? ꯃꯅꯤꯄꯨꯔ ꯀꯟꯕ ꯄꯥꯝꯃꯤꯕ꯭ꯔꯥ? ꯅꯠꯇ꯭ꯔꯒ ꯑꯩꯈꯣꯏ ꯀꯝꯃꯨꯅꯦꯜ ꯃꯁꯦꯟ, ꯑꯩꯈꯣꯏ ꯃꯁꯦꯟ ꯂꯩꯔꯤꯕ ꯆꯞ ꯃꯥꯟꯅꯕ ꯑꯩꯈꯣꯏ ꯖꯥꯇꯤꯁꯤꯡ ꯑꯁꯤ ꯑꯃꯒ ꯑꯃꯒ ꯈꯨꯠ ꯊꯥꯅꯔꯀꯥꯟꯗ ꯂꯣꯏꯁꯤꯟꯅꯕ ꯄꯥꯝꯃꯤꯕ꯭ꯔꯥ ꯍꯥꯏꯕꯁꯤ ꯑꯊꯨꯕ ꯃꯇꯝꯗ ꯈꯕꯔꯗ ꯁꯦꯡꯗꯣꯔꯛꯄꯒ ꯂꯣꯏꯅꯅ ꯁꯣꯏꯕ ꯑꯍꯜ ꯑꯁꯤꯗ ꯂꯥꯛꯑꯀꯥꯟꯗ ꯂꯩꯕꯥꯛ ꯃꯤꯌꯥꯝꯗ ꯑꯃꯗꯤ ꯁꯣꯏꯕ ꯑꯍꯜ ꯑꯁꯤꯗ ꯂꯥꯛꯑꯀꯥꯟꯗ ꯂꯥꯜꯂꯦ ꯍꯥꯏꯔꯛꯀꯗꯕꯅꯤ ꯍꯥꯏꯕ ꯋꯥꯐꯝꯁꯦ ꯃꯁꯤ Federation of Civil Society Organization ꯃꯥꯏꯀꯩꯗꯒꯤ ꯍꯌꯦꯡꯒꯤ ꯄꯨꯡ 4 ꯐꯥꯎꯒꯤ ꯃꯅꯨꯡ ꯃꯇꯝ ꯑꯩꯈꯣꯏ ꯄꯤꯖꯔꯤꯁꯤꯅꯤ꯫ ꯀꯔꯤꯒꯨꯝꯕ ꯃꯁꯤꯗ ꯑꯩꯈꯣꯏꯅ ꯂꯥꯛꯇꯅ ꯁꯦꯡꯗꯣꯛꯇꯕ ꯇꯥꯔꯒꯗꯤ ꯑꯩꯈꯣꯏꯅ ꯍꯥꯏꯔꯤꯕ ꯑꯔꯥꯝꯕꯥꯏ ꯇꯦꯡꯒꯣꯜ ꯍꯥꯏꯔꯤꯕ ꯉꯔꯥꯡ ꯅꯍꯥꯟ ꯊꯣꯛꯂꯛꯄ ꯂꯩꯕꯥꯛ ꯊꯨꯒꯥꯏꯅꯕ ꯃꯥꯟꯕ ꯊꯣꯛꯂꯛꯏꯕ ꯑꯁꯤꯒꯨꯝꯕ ꯏꯟꯗꯤꯌꯥ ꯒꯣꯔꯃꯦꯟꯅ ꯏꯟꯁꯤꯟꯕ ꯃꯥꯟꯕ ꯊꯣꯛꯂꯛꯏꯕ ꯑꯔꯥꯝꯕꯥꯏ ꯇꯦꯡꯒꯣꯜ ꯑꯁꯦ ꯑꯩꯈꯣꯏ ꯃꯈꯣꯏ ꯕꯣꯏꯀꯣꯠ ꯇꯧꯔꯅꯤ, ꯃꯐꯝ ꯃꯐꯝꯗ ꯆꯪꯉꯀꯥꯟꯗ ꯃꯈꯣꯏ ꯕꯦꯟ ꯇꯧꯔꯅꯤ ꯍꯥꯏꯕ ꯋꯥꯐꯝꯁꯦ ꯃꯁꯤ Federation of Civil Society Organizationꯒꯤ ꯃꯥꯏꯀꯩꯗꯒꯤ ꯊꯝꯖꯕꯒ ꯂꯣꯏꯅꯅ ꯑꯊꯨꯕ ꯃꯇꯝꯗ ꯑꯩꯈꯣꯏꯅ ꯄꯤꯔꯤꯕ ꯃꯇꯝ ꯑꯁꯤꯒꯤ ꯃꯅꯨꯡꯗ ꯑꯩꯈꯣꯏ ꯂꯥꯛꯑꯒ ꯁꯦꯡꯗꯣꯛꯇꯕ ꯇꯥꯔꯒꯗꯤ ꯑꯗꯨꯗ ꯑꯐ ꯐꯠꯇ ꯈꯨꯗꯤꯡꯃꯛ ꯑꯔꯥꯝꯕꯥꯏ ꯇꯦꯡꯒꯣꯜꯅ ꯄꯨꯒꯗꯕꯅꯤ ꯍꯥꯏꯕ ꯋꯥꯐꯝ ꯊꯝꯖꯕꯒ ꯂꯣꯏꯅꯅ ꯃꯅꯤꯄꯨꯔꯗ ꯂꯩꯕꯤꯔꯤꯕ ꯏꯃꯥ ꯏꯕꯦꯜ ꯃꯌꯥꯝ ꯉꯁꯤ ꯑꯔꯥꯝꯕꯥꯏ ꯇꯦꯡꯒꯣꯜꯗ ꯏꯅꯤꯁꯤꯌꯦꯇꯤꯚ ꯄꯤꯗꯅ ꯃꯈꯣꯏꯗ ꯏꯟꯀꯔꯦꯖ ꯇꯧꯔꯤꯕ ꯂꯩꯔꯤꯕ ꯃꯌꯥꯝꯁꯤꯡ ꯑꯁꯦ, ꯃꯁꯤ ꯑꯔꯥꯝꯕꯥꯏ ꯇꯦꯡꯒꯣꯜꯅ ꯇꯧꯔꯤꯁꯤ ꯀꯔꯤꯅꯣ ꯍꯥꯏꯕꯁꯦ ꯉꯁꯤꯗꯒꯤ ꯊꯤꯒꯠꯄꯤꯌꯨ ꯍꯥꯏꯕ ꯋꯥꯐꯝꯁꯦ ꯑꯃ ꯊꯝꯖꯒꯦ꯫ ꯑꯗꯨꯒ ꯂꯣꯏꯅꯅ ꯉꯁꯤ ꯑꯁꯤꯒꯨꯝꯂꯕ ꯆꯍꯤ 30-40ꯃꯨꯛ ꯃꯃꯥꯡꯗꯒꯤ ꯇꯧꯔꯕ ꯂꯩꯕꯥꯛꯀꯤꯗꯃꯛꯇ ꯀꯠꯊꯣꯛꯂꯕ ꯃꯩꯇꯩ ꯄꯥꯉꯜ ꯑꯣꯏꯔꯒꯁꯨ, ꯑꯗꯨꯒꯨꯝꯂꯕ ꯂꯩꯕꯥꯛꯀꯤꯗꯃꯛꯇ ꯃꯊ꯭ꯋꯥꯏ ꯊꯥꯔꯒꯦꯅ ꯍꯥꯏꯅ ꯂꯩꯔꯤꯕ ꯑꯁꯤꯒꯨꯝꯂꯕ ꯃꯩꯇꯩ ꯄꯥꯉꯜ ꯃꯌꯥꯝ ꯃꯄꯥꯒꯨꯝꯕꯁꯤꯅ ꯃꯥꯅ ꯇꯧꯔꯛꯄ ꯊꯕꯛ ꯃꯁꯤ ꯈꯪꯗꯅ ꯉꯁꯤ ꯑꯣꯟꯅ ꯇꯩꯅꯅ ꯉꯥꯡꯕ ꯊꯕꯛ ꯍꯥꯏꯁꯦ, ꯃꯁꯤ ꯈ꯭ꯋꯥꯏꯗꯒꯤ ꯍꯦꯟꯅ ꯐꯠꯇꯕ, ꯑꯗꯨꯒꯨꯝꯂꯕ ꯂꯩꯕꯥꯛ ꯃꯆꯥ ꯇꯥꯗꯕ ꯊꯧꯑꯣꯡꯅꯤ ꯍꯥꯏꯕꯗꯨ ꯊꯝꯖꯕꯒ ꯂꯣꯏꯅꯅ ꯑꯃꯨꯛꯀ ꯍꯟꯅ ꯊꯝꯖꯒꯦ꯫ ꯍꯥꯏꯔꯤꯕ ꯑꯔꯥꯝꯕꯥꯏ ꯇꯦꯡꯒꯣꯜꯅ ꯊꯣꯛꯂꯛꯏꯁꯤ ꯑꯩꯈꯣꯏ ꯃꯁꯦꯟ ꯏ ꯇꯥꯟꯅꯁꯤ ꯍꯥꯏꯕ꯭ꯔꯥ? ꯅꯠꯇ꯭ꯔꯀꯥꯟꯗ ꯑꯩꯈꯣꯏ ꯅꯣꯏ ꯂꯩꯕꯥꯛ ꯀꯟꯒꯦ ꯍꯥꯏꯕ꯭ꯔꯥ ꯍꯥꯏꯕꯁꯤꯃ ꯑꯩꯈꯣꯏ ꯑꯊꯨꯕ ꯃꯇꯝꯗ ꯃꯁꯤ ꯁꯦꯡꯗꯣꯛꯄꯤꯔꯣ꯫ ꯁꯦꯡꯗꯣꯛꯄꯒ ꯂꯣꯏꯅꯅ ꯑꯩꯈꯣꯏꯒꯤ ꯑꯅꯥꯕꯁꯤꯗ ꯂꯥꯛꯑꯀꯥꯟꯗ ꯑꯩꯈꯣꯏ 24 ꯑꯋꯥꯔ ꯑꯩꯈꯣꯏꯅ ꯄꯤꯔꯤꯕ ꯍꯌꯦꯡ ꯄꯨꯡ 4 ꯐꯥꯎꯁꯦ ꯑꯩꯈꯣꯏ ꯈꯔ ꯍꯦꯟꯅ ꯄꯤꯕꯅꯤ꯫ ꯁꯤꯒꯤ ꯃꯅꯨꯡꯗ ꯀꯔꯤꯒꯨꯝꯕ ꯁꯦꯡꯗꯣꯛꯇꯕ ꯇꯥꯔꯒꯗꯤ ꯃꯗꯨꯗꯒꯤ ꯑꯐ ꯐꯠꯇ ꯗꯥꯏꯇ ꯈꯨꯗꯤꯡꯃꯛ ꯑꯔꯥꯝꯕꯥꯏ ꯇꯦꯡꯒꯣꯜꯅ ꯄꯨꯒꯗꯕꯅꯤ ꯍꯥꯏꯕꯁꯦ ꯃꯗꯨ ꯑꯩꯈꯣꯏ ꯊꯝꯖꯔꯤ ꯐꯣꯛꯁꯀꯤ ꯃꯥꯏꯀꯩꯗꯒꯤ꯫ ꯃꯔꯝ ꯑꯗꯨꯅ ꯑꯩꯈꯣꯏꯅ ꯉꯔꯥꯡ ꯑꯔꯥꯝꯕꯥꯏ ꯇꯦꯡꯒꯣꯜꯅ ꯑꯩꯈꯣꯏ ꯂꯧꯍꯧꯕ ꯃꯁꯥꯗꯒꯤ ꯂꯨꯄꯥ 30,000, ꯃꯥꯒꯤ ꯑꯅꯣꯞ, ꯑꯗꯨꯒ ꯂꯣꯏꯅꯅ ꯃꯥꯒꯤ ꯘꯔꯤ ꯑꯊꯨꯕ ꯃꯇꯝꯗ ꯃꯗꯨꯗꯤ ꯉꯁꯤ ꯄꯨꯡ 5 ꯐꯥꯎꯒꯤ ꯃꯅꯨꯡꯗ ꯊꯤꯜꯂꯛꯇꯕ ꯇꯥꯔꯒꯗꯤ ꯃꯗꯨ ꯑꯔꯥꯝꯕꯥꯏ ꯇꯦꯡꯒꯣꯜꯁꯦ ꯑꯩꯈꯣꯏ ꯗꯤꯀ꯭ꯂꯦꯌꯔ ꯇꯧꯔꯒꯅꯤ꯫ ꯃꯔꯝꯗꯤ ꯃꯈꯣꯏꯁꯤ ꯁꯦꯟ ꯃꯨꯟꯕ, ꯁꯦꯟ ꯍꯥꯠꯄ, ꯑꯗꯨꯒꯨꯝꯂꯕ ꯃꯤ ꯐꯠꯇꯕ ꯃꯤꯅꯤ ꯍꯥꯏꯅ ꯑꯩꯈꯣꯏ ꯂꯥꯎꯊꯣꯛꯀꯅꯤ ꯍꯥꯏꯕ ꯋꯥꯐꯝꯁꯦ Federation of Civil Society Organization ꯃꯥꯏꯀꯩꯗꯒꯤ ꯊꯝꯖꯔꯤ꯫ ꯑꯗꯨꯅ ꯀꯔꯤꯒꯨꯝꯕ ꯑꯩꯈꯣꯏꯅ ꯄꯤꯔꯤꯕ ꯃꯇꯝ ꯑꯁꯦ ꯃꯁꯤꯒꯤ ꯃꯅꯨꯡꯗ ꯑꯩꯈꯣꯏ ꯑꯔꯥꯝꯕꯥꯏ ꯇꯦꯡꯒꯣꯜꯅ ꯁꯦꯡꯗꯣꯛꯇ꯭ꯔꯕ, ꯂꯩꯕꯥꯛ ꯃꯤꯌꯥꯝꯗ ꯑꯦꯖ ꯋꯦꯜ ꯑꯦꯖ ꯑꯩꯈꯣꯏꯒꯤ ꯐꯣꯛꯁꯇ ꯁꯦꯡꯗꯣꯛꯇꯕ ꯇꯥꯔꯒꯗꯤ ꯑꯊꯨꯕ ꯃꯇꯝꯗ ꯅꯈꯣꯏ ꯃꯅꯤꯄꯨꯔꯗꯒꯤ ꯅꯣꯏꯅ ꯂꯩꯕ ꯃꯐꯝ ꯈꯨꯗꯤꯡꯃꯛꯇ ꯑꯩꯈꯣꯏ ꯗꯤꯁꯇꯔꯕ ꯇꯧꯔꯀꯥꯟꯗ ꯅꯈꯣꯏ ꯃꯐꯝꯗꯨꯗꯒꯤ ꯕꯣꯏꯀꯣꯠ ꯇꯧꯅꯤ ꯍꯥꯏꯕꯁꯦ ꯃꯁꯤ ꯐꯣꯛꯁꯀꯤ ꯃꯥꯏꯀꯩꯗꯒꯤ ꯊꯝꯖꯔꯤ꯫ ꯑꯗꯨꯅ ꯅꯈꯣꯏꯅ ꯑꯄꯥꯝꯕꯗꯣ ꯉꯁꯤ ꯗꯤꯀ꯭ꯂꯦꯌꯔ ꯇꯧꯔꯣ ꯍꯥꯏꯕꯁꯦ ꯃꯁꯤꯃꯁꯨ ꯑꯩꯈꯣꯏ ꯇꯧꯖꯔꯤ꯫ ꯐꯣꯛꯁꯀꯤꯗꯤ ꯅꯈꯣꯏꯅ ꯂꯝ ꯍꯦꯜꯂꯦ, ꯂꯝ ꯍꯦꯟꯕꯒꯤ ꯊꯦꯡꯅꯔꯅꯤ, ꯅꯣꯏꯅ ꯅꯣꯟꯖꯔꯦ, ꯑꯩꯈꯣꯏ ꯅꯣꯟꯖꯕꯒꯤ ꯊꯦꯡꯅꯔꯅꯤ ꯍꯥꯏꯕꯁꯦ ꯃꯁꯤꯃ ꯊꯝꯖꯕ ꯂꯣꯏꯅꯅ ꯑꯦꯖ ꯑꯦ ꯂꯤꯗꯔ ꯑꯃ ꯑꯣꯏꯕ ꯇꯥꯔꯒꯗꯤ ꯑꯩꯈꯣꯏ ꯂꯥꯜꯂꯦ ꯍꯥꯏꯕꯗꯤ ꯏꯀꯥꯏꯅꯔꯣꯏꯁꯤ꯫ ꯑꯩꯈꯣꯏꯅ ꯂꯥꯜꯂꯒꯁꯨ ꯑꯩꯈꯣꯏ ꯂꯥꯜꯂꯦ ꯍꯥꯏꯒꯦ, ꯅꯈꯣꯏꯅ ꯂꯥꯜꯂꯒꯁꯨ ꯂꯥꯜꯂꯦ ꯍꯥꯏꯒꯦ꯫ ꯇꯧꯕꯇꯕꯨ ꯃꯆꯥ ꯃꯁꯨ ꯊꯥꯔꯛꯄ ꯌꯥꯔꯣꯏ꯫ ꯀꯅꯥꯅꯣ ꯍꯨꯒꯤꯁꯤꯗ ꯂꯨꯆꯤꯡ ꯄꯨꯔꯦ, ꯂꯨꯆꯤꯡ ꯄꯨꯔꯦ ꯂꯥꯛꯑꯀꯥꯟꯗ ꯂꯥꯜꯂꯦ ꯍꯥꯏꯔꯒꯗꯕꯅꯦ꯫ ꯑꯩꯈꯣꯏ ꯃꯆꯥ ꯃꯁꯨ ꯃꯋꯥ ꯂꯧꯗꯦ ꯍꯥꯏꯕꯁꯦ ꯃꯁꯤꯃ ꯑꯩꯈꯣꯏ ꯉꯁꯤ ꯄ꯭ꯔꯦꯁꯀꯤ ꯈꯨꯊꯥꯡꯗ ꯂꯩꯕꯥꯛ ꯃꯤꯌꯥꯝꯒꯤ ꯃꯤꯍꯨꯠ ꯁꯤꯜꯂꯀꯥꯟꯗ, ꯐꯣꯛꯁꯀꯤ ꯃꯤꯍꯨꯠ ꯁꯤꯜꯂꯀꯥꯟꯗ ꯍꯥꯏꯔꯤꯕꯅꯦ ꯍꯥꯏꯕꯁꯦ ꯃꯁꯤ ꯑꯩꯈꯣꯏꯒꯤ ꯑꯔꯥꯝꯕꯥꯏ ꯇꯦꯡꯒꯣꯜꯅ ꯈꯪꯖꯟꯕꯤꯌꯨ ꯍꯥꯏꯕꯁꯦ ꯑꯩꯈꯣꯏ ꯊꯝꯖꯒꯦ꯫ ꯑꯩꯈꯣꯏꯅ ꯑꯔꯥꯝꯕꯥꯏ ꯇꯦꯡꯒꯣꯜ ꯂꯩꯇ꯭ꯔꯤꯉꯩꯗꯒꯤ ꯑꯩꯈꯣꯏ ꯆꯍꯤ 30ꯒꯤ ꯃꯊꯛꯇ ꯃꯅꯤꯄꯨꯔ ꯀꯟꯗꯨꯅ ꯂꯥꯛꯑꯕꯅꯤ꯫ ꯑꯗꯨꯅ ꯑꯔꯥꯝꯕꯥꯏ ꯇꯦꯡꯒꯣꯜꯅ ꯉꯔꯥꯡ ꯈꯛ ꯊꯣꯛꯂꯛꯑꯀꯥꯟꯗ, ꯉꯁꯤ ꯈꯛ ꯊꯣꯛꯂꯛꯑꯀꯥꯟꯗ ꯁꯦꯟꯇꯤꯃꯦꯟ ꯑꯣꯏꯕ ꯑꯉꯥꯡ ꯈꯔ ꯐꯥꯔꯀꯥꯟꯗ ꯃꯤꯉꯣꯟꯗ ꯏꯟꯁꯤꯜ ꯏꯟꯁꯤꯜ ꯐꯨꯕꯒꯤ ꯊꯕꯛꯁꯦ, ꯂꯩꯕꯥꯛ ꯂꯨꯠ ꯇꯧꯕꯒꯤ ꯊꯕꯛꯁꯦ ꯃꯁꯤ ꯈꯨꯗꯛꯇ ꯂꯦꯞꯄꯨ ꯍꯥꯏꯕꯁꯦ Federation of Civil Society Organization ꯃꯥꯏꯀꯩꯗ ꯊꯝꯖꯔꯤ꯫ Thank